ꯔꯦꯅꯨꯀꯥꯒꯤ ꯃꯆꯥꯅꯨꯄꯥ ꯁꯟꯖꯤꯞ ꯃꯄꯥꯟ ꯂꯝꯗ ꯃꯇꯝ ꯀꯨꯏꯅ ꯊꯕꯛ ꯇꯧꯔꯛꯄꯗꯒꯤ ꯐꯣꯔꯦꯟ ꯅꯨꯄꯤ ꯂꯧꯗꯨꯅ ꯃꯅꯤꯄꯨꯔꯗ ꯄꯨꯔꯛꯂꯝꯃꯤ꯫ ꯔꯦꯅꯨꯀꯥꯁꯨ ꯃꯆꯥꯅꯨꯄꯥꯅ ꯄꯨꯔꯛꯄ ꯀꯧꯕꯅꯤꯅ ꯀꯔꯤꯃꯠꯇ ꯍꯥꯏꯕ ꯉꯝꯂꯝꯗꯦ꯫ ꯑꯗꯨꯕꯨ ꯃꯄꯥꯟ ꯂꯝꯒꯤ ꯅꯨꯄꯤ ꯑꯣꯏꯕꯅ ꯑꯩꯈꯣꯏꯒ ꯍꯧꯅ ꯂꯝꯆꯠ ꯀꯌꯥ ꯃꯥꯟꯅꯗꯕꯒꯤ ꯔꯦꯅꯨꯀꯥ ꯈꯔꯗꯤ ꯅꯨꯡꯉꯥꯏꯔꯝꯗꯦ꯫ ꯒꯨꯗ ꯃꯣꯔꯅꯤꯡ, ꯏꯅꯦꯝꯕꯣꯛ꯫ ꯍꯣꯏ, ꯍꯣꯏ, ꯒꯨꯗ ꯃꯣꯔꯅꯤꯡ, ꯒꯨꯗ ꯃꯣꯔꯅꯤꯡ꯫ ꯑꯗꯣ ꯏꯅꯦꯝꯕꯣꯛ, ꯑꯌꯨꯛ ꯉꯟ ꯉꯟꯕꯁꯤꯗ ꯀꯗꯥꯏꯗ ꯆꯠꯂꯦ ꯏꯅꯦꯝꯕꯣꯛ? ꯍꯩ ꯕꯦꯝꯃ, ꯑꯩ ꯂꯥꯏꯁꯪ ꯆꯠꯇꯅ ꯂꯥꯏ ꯑꯃꯨꯛꯇ ꯈꯣꯏꯔꯝꯃꯨꯒꯦ꯫ ꯅꯪ ꯑꯩꯅ ꯆꯠꯈ꯭ꯔꯤꯉꯥꯏꯁꯤꯗ ꯕꯣꯔꯤꯁꯦ ꯅꯨꯡꯁꯥꯗ ꯐꯧꯗꯣꯛꯇꯅ ꯀꯪꯍꯜꯂꯝꯃꯨ, ꯈꯪꯉꯕ? ꯌꯦꯁ ꯏꯅꯦꯝꯕꯣꯛ, ꯑꯩ ꯈꯪꯉꯦ, ꯕꯣꯔꯥ ꯀꯪꯍꯜꯂꯝꯒꯦ꯫ ꯑꯗꯣ ꯑꯩꯒꯤ ꯕ꯭ꯔꯦꯛꯐꯥꯁꯇꯤ ꯔꯦꯗꯤ ꯇꯧꯔꯝꯃꯕꯣ ꯏꯅꯦꯝꯕꯣꯛ? ꯑꯣ, ꯂꯣꯏꯔꯕꯅꯤ, ꯂꯣꯏꯔꯕꯅꯤ꯫ ꯆꯥꯛꯈꯨꯝꯗ ꯎꯞꯁꯟꯅ ꯊꯅꯝꯕꯅꯤ, ꯆꯥꯔꯨꯔꯣ꯫ ꯍꯅꯨꯊꯪꯁꯤꯗ ꯑꯩꯒꯤ ꯁꯦꯕꯥ ꯃꯊꯧ ꯇꯥꯔꯕ ꯃꯇꯝꯁꯤꯗ ꯑꯩꯅ ꯏꯃꯧꯒꯤ ꯁꯦꯕꯥ ꯑꯣꯏꯅ ꯇꯧꯗꯅ ꯂꯩꯔꯤꯃꯤ꯫ ꯍꯦ ꯏꯁꯣꯔ, ꯀꯔꯝꯕ ꯏꯃꯧꯅꯣ ꯅꯪꯅ ꯑꯩꯒꯤ ꯂꯥꯏꯕꯛꯇ ꯄꯤꯕꯤꯔꯤꯁꯤꯕꯨ? ꯍꯩ ꯏꯕꯦꯝꯃ, ꯏꯁꯣꯔꯅ ꯄꯤꯕ ꯅꯠꯇꯦꯅꯦ, ꯅꯆꯥꯅꯨꯄꯥꯅ ꯄꯣꯔꯛꯄꯅꯤꯅꯦ꯫ ꯀꯩꯗꯧꯕꯩ ꯏꯁꯣꯔꯗ ꯇꯥꯏꯅꯔꯤꯅꯣ? ꯅꯪꯁꯨ ꯃꯁꯛ ꯃꯇꯧ ꯐꯖꯕ, ꯍꯦꯟꯗꯣꯛ ꯊꯣꯏꯗꯣꯛꯄ ꯅꯃꯧ ꯌꯥꯝ ꯄꯥꯝꯂꯝꯗꯥꯏꯅꯦ? ꯀꯩꯗꯧꯔꯦ ꯍꯧꯖꯤꯛ? ꯅꯨꯡꯉꯥꯏꯔꯝꯒꯅꯤ? ꯍꯣ, ꯇꯥꯏꯅꯔꯣ, ꯇꯥꯏꯅꯔꯣ, ꯑꯩꯉꯣꯟꯗ ꯂꯣꯏꯅ ꯇꯥꯏꯅꯔꯣ꯫ ꯅꯆꯥꯅꯨꯄꯥꯗꯗꯤ ꯉꯥꯡꯕ ꯉꯝꯗ꯭ꯔꯒ ꯑꯩꯉꯣꯟꯗ ꯂꯣꯏꯅ ꯇꯥꯏꯅꯧ꯫ ꯍꯦ, ꯅꯉꯣꯟꯗ ꯇꯥꯏꯅꯗ꯭ꯔꯗꯤ ꯀꯅꯥꯗ ꯇꯥꯏꯅꯗꯣꯔꯤꯒꯦꯅꯦ? ꯑꯁꯨꯛ ꯆꯥꯎꯈ꯭ꯔꯕ ꯃꯅꯤꯄꯨꯔꯁꯤꯗ ꯃꯥꯒꯤ ꯅꯨꯄꯤ ꯂꯩꯇ꯭ꯔꯕꯅꯤꯅꯦ꯫ ꯅꯨꯄꯤ ꯊꯤꯗꯅ ꯌꯨꯝꯗ ꯄꯣꯔꯛ ꯂꯣꯏꯔꯒ ꯅꯪꯅ ꯍꯧꯖꯤꯛ ꯉꯥꯡꯗꯅ ꯀꯔꯤ ꯀꯥꯟꯅꯗꯣꯔꯤꯒꯦ? ꯉꯥꯡꯖꯍꯧꯔꯣ ꯅꯪ ꯍꯦꯛ, ꯑꯩ ꯂꯥꯏ ꯈꯣꯏꯔꯝꯕ ꯆꯠꯂꯦ꯫ ꯔꯦꯅꯨꯀꯥ ꯑꯁꯤ ꯍꯥꯏꯔꯝꯂꯒ ꯂꯥꯏꯁꯪꯗ ꯂꯥꯏ ꯈꯣꯏꯔꯝꯕ ꯆꯠꯈ꯭ꯔꯦ꯫ ꯉꯥꯏꯍꯥꯛ ꯃꯇꯨꯡꯗ ꯂꯥꯏ ꯈꯣꯏꯔꯝꯕ ꯂꯣꯏꯗꯨꯅ ꯃꯌꯨꯝꯗ ꯍꯜꯂꯛꯂꯦ ꯍꯥꯏꯔꯒ ꯃꯃꯧ ꯅꯨꯄꯤꯗ ꯍꯪꯂꯝꯃꯤ꯫ ꯍꯩ ꯏꯕꯦꯝꯃ ꯃꯦꯔꯤ, ꯅꯪꯕꯨ ꯑꯩꯅ ꯍꯥꯏꯔꯝꯕ ꯕꯣꯔꯤꯗꯣ ꯅꯨꯡꯁꯥꯗ ꯐꯧꯗꯣꯛꯂꯕꯣ? ꯏꯅꯦꯝꯕꯣꯛ, ꯅꯨꯃꯤꯠꯇ ꯐꯧꯔꯗꯤ ꯇꯥꯏꯝ ꯃꯌꯥꯝ ꯆꯪꯒꯅꯤ꯫ ꯑꯗꯨꯅ ꯑꯩꯅ ꯋꯥꯁꯤꯡ ꯃꯦꯁꯤꯟꯗ ꯑꯣꯏꯅ ꯀꯪꯍꯜꯂꯕꯅꯤ ꯏꯅꯦꯝꯕꯣꯛ꯫ ꯍꯔꯦ, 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 ꯄꯨꯡꯃꯥꯡ ꯃꯥꯡ ꯇꯥꯔꯦꯗꯅ ꯇꯧꯔꯤꯁꯤꯗꯤ꯫ ꯍꯩ ꯏꯕꯦꯝꯃ, ꯕꯣꯔꯤꯕꯨ ꯀꯅꯥꯅ ꯋꯥꯁꯤꯡ ꯃꯦꯁꯤꯟꯗ ꯐꯧꯅꯒꯦꯅꯦꯍꯦ? ꯀꯔꯤ ꯇꯧꯔꯦ ꯏꯅꯦꯝꯕꯣꯛ? ꯐꯖꯅ ꯀꯪꯗ꯭ꯔꯕꯣ? ꯏꯕꯦꯝꯃ, ꯌꯥꯔꯦ, ꯌꯥꯔꯦ, ꯐꯖꯅ ꯀꯪꯉꯦ꯫ ꯑꯇꯩ ꯐꯧꯗ꯭ꯔꯁꯨ ꯌꯥꯔꯅꯤ꯫ ꯅꯪ ꯅꯊꯧꯗꯣ ꯇꯧꯖꯔꯨꯔꯣꯆꯣ꯫ ꯑꯣꯟꯊꯣꯛꯄꯅꯤꯗꯀꯣ ꯑꯩꯒꯤ ꯂꯥꯏꯕꯛꯁꯦ꯫ ꯏꯆꯥꯅꯨꯄꯥꯁꯤꯅ ꯀꯥꯏꯗꯒꯤ ꯀꯣꯛ ꯐꯠꯇꯕ ꯁꯣꯅꯣ ꯆꯨꯕꯤ ꯑꯃ ꯄꯣꯔꯛꯇꯅ ꯑꯩ ꯑꯣꯏꯅ ꯉꯥꯎꯗꯅ ꯆꯠꯇꯣꯔꯤ ꯍꯥꯏꯕ꯫ ꯀꯩꯅꯣ ꯏꯃꯥ, ꯅꯃꯧ ꯅꯨꯄꯤꯁꯤꯕꯨ ꯀꯥꯏꯗ ꯃꯀꯣꯛ ꯐꯠꯇ꯭ꯔꯒꯦ? ꯑꯁꯨꯛ ꯐꯖꯅ ꯉꯥꯡ ꯁꯛꯇꯅ ꯇꯧꯔꯤꯁꯤꯕꯨ ꯀꯩꯗꯧꯔꯒꯦ ꯏꯃꯥ? ꯏꯕꯨꯡꯉꯣ, ꯌꯥꯔꯦ, ꯅꯪꯅ ꯑꯃꯨꯛ ꯑꯩꯒꯤ ꯀꯣꯛꯁꯦ ꯆꯥꯕꯤꯔꯅꯨ꯫ ꯉꯁꯥꯏꯗꯒꯤ ꯀꯣꯛꯁꯦ ꯆꯤꯛꯇꯅ ꯂꯩꯔꯝꯃꯤꯅꯤ꯫ ꯏꯃꯧ ꯅꯨꯄꯤꯗ ꯆꯥ ꯀꯥꯞ ꯑꯃꯇ ꯂꯣꯜꯂꯧ ꯍꯥꯏꯔꯨꯆꯣ꯫ ꯍꯣꯏ ꯏꯃꯥ, ꯍꯥꯏꯒꯦ ꯑꯩ꯫ ꯍꯩ ꯃꯦꯔꯤ, ꯇꯥꯕ꯭ꯔꯥ? ꯏꯃꯥꯅ ꯆꯥ ꯀꯥꯞ ꯑꯃꯇ ꯂꯣꯜꯂꯧ ꯍꯥꯏ꯫ ꯀꯔꯤꯅꯣ? ꯆꯥꯛꯄꯨ ꯀꯃꯥꯏꯅ ꯂꯣꯟꯗꯣꯏꯅꯣ? ꯑꯗꯨꯗꯤ ꯍꯩꯇꯦ ꯑꯩ꯫ ꯍꯩ ꯏꯕꯦꯝꯃ, ꯆꯥꯛ ꯂꯣꯜꯂꯧ ꯍꯥꯏꯕ ꯅꯠꯇꯦꯅꯦ, ꯆꯥ ꯂꯣꯜꯂꯧ ꯍꯥꯏꯕꯅꯤꯅꯦ꯫ ꯆꯥꯛ ꯍꯥꯏꯗꯤ ꯆꯥꯅꯕꯗꯨꯅꯤ꯫ ꯑꯗꯣ ꯆꯥ ꯍꯥꯏꯗꯤ ꯀꯔꯤ? ꯆꯥ ꯍꯥꯏꯁꯤꯅꯅꯦ, ꯊꯛꯅꯕ꯫ ꯅꯣꯏꯅ ꯀꯣꯐꯤꯒ ꯊꯛꯄꯗꯣ ꯑꯗꯨꯝ ꯍꯥꯏꯅ ꯂꯣꯜꯂꯦ ꯍꯥꯏꯔꯒ ꯀꯣꯐꯤꯗꯨꯒꯤ ꯃꯍꯨꯠꯇ ꯆꯥ ꯃꯅꯥ ꯑꯣꯏꯅ ꯍꯥꯞꯆꯟꯗꯣꯏꯕ꯫ ꯑꯗꯨꯒ ꯁꯪꯒꯣꯝ ꯈꯔ, ꯆꯤꯅꯤ ꯈꯔꯁꯨ ꯍꯥꯞꯆꯜꯂꯦ ꯍꯥꯏꯔꯒ ꯂꯣꯟꯗꯣꯏꯕ꯫ ꯈꯪꯉꯦꯗꯅ? ꯑꯣꯀꯦ, ꯈꯪꯉꯅꯤ ꯑꯩ꯫ ꯑꯗꯣ ꯏꯅꯦꯝꯕꯣꯛꯁ, ꯏꯅꯦꯝꯕꯣꯛꯁꯀꯤ ꯁꯨꯒꯔ ꯆꯥꯃꯁ ꯀꯌꯥ ꯍꯥꯞꯇꯣꯏꯅꯣ? ꯕꯦꯝꯃ, ꯆꯤꯅꯤꯗꯣ ꯆꯥꯃꯁ 4ꯃꯨꯛꯀ ꯍꯥꯞꯄꯨ꯫ ꯑꯗꯨꯒ ꯆꯥ ꯃꯅꯥꯗꯨꯅ ꯍꯩꯇꯕ ꯅꯪꯒꯤꯗꯤ ꯆꯥꯃꯁꯇ ꯑꯣꯜꯂꯒ ꯆꯥꯃꯁ 6ꯃꯨꯛ ꯍꯥꯞꯄꯨ꯫ ꯑꯣꯀꯦ ꯏꯅꯦꯝꯕꯣꯛꯁ, 5 ꯃꯤꯅꯤꯠꯁꯇ ꯔꯦꯗꯤ ꯇꯧꯔꯛꯀꯦ꯫ ꯃꯦꯔꯤ ꯑꯁꯤ ꯍꯥꯏꯔꯝꯂꯒ ꯆꯥꯛꯈꯨꯝ ꯆꯪꯗꯨꯅ ꯆꯥ ꯂꯣꯜꯂꯦ ꯍꯥꯏꯔꯒ ꯃꯅꯦꯝꯕꯣꯛꯇ ꯄꯤꯔꯝꯃꯤ꯫ ꯍꯩ ꯕꯦꯝꯃ, ꯀꯔꯤꯅꯣꯅꯦꯍꯦ ꯅꯪꯒꯤ ꯆꯥꯁꯤꯕꯨ ꯑꯁꯨꯛ ꯃꯨꯔꯤꯁꯤꯅ? ꯀꯩꯅꯣ ꯅꯪꯕꯨ ꯆꯥ ꯃꯅꯥ ꯀꯌꯥꯝ ꯍꯥꯞꯆꯜꯂꯨꯔꯒꯦꯅꯦꯍꯦ? ꯏꯃꯥꯅ ꯍꯥꯏꯔꯤꯗꯨꯗꯤ, ꯆꯥ ꯃꯅꯥ ꯃꯤ ꯑꯃꯒꯤ 6 ꯆꯥꯃꯁ, 6 6 ꯇꯧꯅ ꯑꯩꯈꯣꯏ ꯃꯔꯤꯒꯤ 24 ꯆꯥꯃꯁ, ꯑꯗꯨꯒ ꯆꯤꯅꯤꯅ 4 4 ꯇꯧꯅ 16ꯒ ꯆꯥꯃꯁ ꯍꯥꯞꯄꯤ꯫ ꯍꯔꯦ ꯍꯔꯦ, ꯑꯣꯟꯊꯣꯛꯄ ꯂꯥꯏꯕꯛꯅꯤꯗꯀꯣ ꯑꯩꯒꯤ ꯂꯥꯏꯕꯛꯁꯦ꯫ ꯍꯩ ꯏꯕꯦꯝꯃ, ꯑꯩꯅ ꯆꯤꯅꯤ ꯆꯥꯃꯁ 4ꯒ ꯆꯥ ꯃꯅꯥ ꯆꯥꯃꯁ 6 ꯍꯥꯏꯗꯣ ꯑꯩꯈꯣꯏ ꯄꯨꯝꯅꯃꯛꯀꯤꯅꯤꯅꯦ꯫ ꯅꯪꯅ ꯆꯤꯅꯤꯕꯨ ꯆꯥꯃꯁ 16 ꯍꯥꯞꯆꯤꯜꯂꯗꯤ ꯀꯗꯥꯏ ꯊꯛꯄ ꯌꯥꯗꯣꯔꯤꯒꯦ? ꯍꯩ ꯕꯦꯝꯃ, ꯉꯁꯤꯗꯤꯅꯦ ꯃꯅꯤꯡꯂꯣꯝꯒꯤ ꯏꯆꯦ ꯑꯅꯤꯗꯣ ꯑꯩꯈꯣꯏꯗ ꯀꯣꯏꯔꯛꯀꯅꯤ ꯍꯥꯏꯕꯅꯤ꯫ ꯅꯪ ꯃꯣꯏ ꯃꯃꯥꯡꯗ ꯀꯥꯔꯟ ꯇꯨꯔꯟ ꯁꯦꯔꯥꯟ ꯇꯨꯔꯥꯟ ꯑꯃꯠꯇ ꯇꯧꯅꯨꯀꯣ꯫ ꯅꯠꯇ꯭ꯔꯗꯤ ꯑꯃꯨꯛ ꯑꯩ ꯃꯣꯏ ꯃꯃꯥꯡꯗ ꯆꯣꯞꯅꯅꯤ꯫ ꯆꯣꯞꯄ? ꯆꯣꯞꯄ ꯍꯥꯏꯗꯤ ꯅꯨꯄꯤꯗ ꯆꯣꯞꯄ, ꯅꯨꯄꯥꯗ ꯆꯣꯞꯄ? ꯏꯅꯦꯝꯕꯣꯛꯁꯇꯤ ꯀꯩꯒꯤ ꯅꯨꯄꯤꯗ ꯆꯣꯞꯇꯣꯏꯕ? ꯍꯦ ꯁꯩꯇ꯭ꯌ, ꯑꯣꯟꯊꯣꯛꯄꯅꯤꯗꯀꯣ ꯑꯩꯕꯨ꯫ ꯀꯔꯝ ꯍꯥꯏꯅ ꯍꯥꯏꯗꯣꯏꯅꯣ ꯑꯁꯤꯕꯨ? ꯕꯦꯝꯃ, ꯅꯪꯅꯦ, ꯃꯣꯏꯒꯤꯅꯦ, ꯇꯦꯛ ꯀꯦꯌꯔ ꯐꯖꯅ ꯇꯧ, ꯈꯪꯉꯕ? ꯃꯇꯥꯡ ꯑꯁꯤꯗ ꯔꯦꯅꯨꯀꯥꯒꯤ ꯂꯩꯀꯥꯏ ꯃꯆꯦ ꯑꯅꯤꯗꯣ ꯃꯈꯣꯏꯗ ꯀꯣꯏꯔꯛꯂꯝꯃꯤ꯫ ꯔꯦꯅꯨꯀꯥ, ꯅꯪꯗꯤ ꯕꯤꯂꯥꯇꯤ ꯅꯃꯧꯀ ꯊꯤꯗꯅ ꯅꯌꯨꯝꯗꯒꯤ ꯃꯄꯥꯟꯀ ꯁꯨꯡꯊꯣꯛ ꯊꯣꯛꯂꯛꯇ꯭ꯔꯦꯅꯦ꯫ ꯅꯃꯧꯗꯨꯕꯨ ꯊꯕꯛ ꯏꯪꯈꯥꯡꯀ ꯍꯩꯕ꯭ꯔꯣ? ꯀꯃꯥꯏ ꯇꯧꯒꯦ? ꯏꯆꯦ, ꯍꯩꯕꯨꯗꯤ ꯍꯩ, ꯑꯗꯣꯏꯁꯨ ꯂꯣꯟ ꯃꯥꯟꯅꯗꯕ ꯍꯥꯏꯕꯅꯤꯅ ꯌꯥꯔꯛꯇꯦ ꯏꯆꯦ꯫ ꯍꯩ ꯉꯥꯏꯈꯣꯅꯦ ꯔꯦꯅꯨꯀꯥ, ꯅꯪ ꯅꯃꯧꯗꯨꯕꯨ ꯑꯩꯈꯣꯏꯁꯨ ꯃꯁꯛ ꯑꯃꯨꯛꯇ ꯌꯦꯡꯖꯒꯦꯗꯅ꯫ ꯍꯩ ꯏꯕꯦꯝꯃ ꯃꯦꯔꯤ, ꯅꯅꯦ ꯍꯣꯏ ꯂꯥꯛꯏ, ꯆꯥꯗꯣ ꯈꯔ ꯂꯣꯜꯂꯒ ꯑꯃꯨꯛꯇ ꯄꯨꯊꯣꯔꯛꯎ꯫ ꯌꯦꯁ ꯏꯅꯦꯝꯕꯣꯛꯁ, ꯂꯣꯜꯂꯛꯀꯦ꯫ ꯑꯗꯣ ꯆꯤꯅꯤ ꯆꯥꯃꯁ ꯀꯌꯥ ꯍꯥꯞꯄꯧꯒꯦ? ꯍꯔꯦ ꯍꯔꯦ, ꯁꯣꯏ ꯇꯥꯔꯦꯗꯅ ꯑꯩꯕꯨ꯫ ꯉꯁꯤ ꯑꯃꯨꯛ ꯆꯤꯅꯤ ꯆꯥꯃꯁ 16 ꯍꯥꯞꯆꯤꯜꯂꯛꯇꯅ ꯃꯌꯥꯝ ꯃꯃꯥꯡꯁꯤꯗ ꯑꯩꯕꯨ ꯏꯆꯣꯞ ꯆꯣꯞꯅꯕ ꯇꯥꯔꯦꯗꯅ꯫ ꯍꯩ ꯏꯕꯦꯝꯃ ꯃꯦꯔꯤ, ꯁꯥꯕꯁꯤꯗ ꯆꯥꯗꯣ ꯇꯧꯔꯛꯑꯅꯨ ꯇꯣꯛꯑꯣ, ꯍꯩ ꯃꯍꯤ ꯑꯣꯏꯅ ꯇꯧꯔꯛꯑꯣ꯫ ꯃꯦꯔꯤ ꯍꯩ ꯃꯍꯤ ꯁꯦꯝꯗꯨꯅ ꯃꯌꯥꯝ ꯃꯃꯥꯡꯗ ꯄꯨꯊꯣꯛꯂꯝꯃꯤ꯫ ꯑꯗꯨꯕꯨ ꯃꯥꯅ ꯃꯤꯇꯩꯒꯤ ꯑꯣꯏꯕ ꯐꯤꯖꯦꯠ ꯁꯦꯠꯇꯉꯩ ꯐꯣꯔꯦꯟ ꯔꯣꯝꯒꯤ ꯐꯤꯖꯦꯠ ꯑꯣꯏꯅ ꯁꯦꯠꯇꯨꯅ ꯊꯣꯛꯂꯛꯂꯝꯃꯤ꯫ ꯃꯥꯒꯤ ꯃꯑꯣꯡ ꯑꯗꯨ ꯎꯕꯗ ꯔꯦꯅꯨꯀꯥꯒꯤ ꯃꯆꯦ ꯑꯅꯤꯗꯣ ꯅꯣꯛꯇꯨꯅ ꯌꯦꯡꯂꯝꯃꯤ꯫ ꯍꯩ ꯏꯕꯦꯝꯃ, ꯅꯪꯕꯨ ꯃꯌꯥꯝ ꯃꯃꯥꯡꯁꯤꯗ ꯀꯔꯤ ꯐꯤꯖꯦꯠꯅꯣꯅꯦ ꯅꯪꯅ ꯁꯦꯠꯇꯅ ꯊꯣꯛꯂꯛꯏꯗꯨꯕꯨ? ꯏꯅꯦꯝꯕꯣꯛꯁ, ꯑꯩ ꯇꯥꯃꯣꯒ ꯃꯨꯚꯤ ꯌꯦꯡꯕ ꯆꯠꯂꯨꯒꯦ ꯇꯧꯕꯅꯤ꯫ ꯃꯗꯨꯅ ꯑꯃꯨꯛꯇꯗ ꯂꯣꯏꯁꯤꯜꯂꯒ ꯔꯦꯗꯤ ꯑꯣꯏꯅ ꯊꯣꯛꯂꯛꯏꯅꯤ ꯏꯅꯦꯝꯕꯣꯛꯁ꯫ ꯍꯦ, ꯅꯪꯕꯨ ꯆꯠꯂꯝꯗꯥꯏꯗ ꯂꯣꯏꯁꯟꯕ ꯌꯥꯗ꯭ꯔꯣ? ꯍꯧꯖꯤꯛꯇꯒꯤ ꯂꯣꯏꯁꯟꯗꯅ ꯀꯔꯤꯒꯤ ꯊꯣꯛꯂꯛꯏꯅꯣ ꯃꯌꯥꯝ ꯃꯃꯥꯡꯁꯤꯗ? ꯔꯦꯅꯨꯀꯥ, ꯑꯩꯗꯤ ꯅꯣꯏꯗꯀ ꯂꯥꯛꯄꯁꯦ ꯐꯣꯔꯦꯟꯗꯀ ꯂꯩꯔꯕꯣꯏ ꯈꯟꯖꯔꯤꯃꯤ꯫ ꯏꯕꯦꯝꯃ, ꯑꯩꯅ ꯍꯥꯏꯗꯤ ꯅꯪꯁꯨ ꯅꯃꯧ ꯑꯁꯤꯒ ꯑꯁꯨꯝ ꯂꯩꯃꯤꯟꯅꯔꯕꯅꯤꯅ ꯅꯪꯇꯗꯤ ꯂꯝꯕꯤ ꯂꯃꯈꯥꯡꯗꯀ ꯑꯁꯤꯒꯨꯝꯕ ꯐꯤꯖꯣꯜꯁꯦ ꯁꯦꯠꯂꯒ ꯊꯣꯛꯂꯛꯀꯅꯨꯀꯣ꯫ ꯅꯠꯇꯦꯗ ꯏꯆꯦ, ꯃꯤ ꯃꯄꯥ ꯃꯄꯨ ꯍꯥꯛꯇꯛꯇꯒꯤ ꯁꯦꯠꯆꯔꯛꯄꯅꯤꯅ ꯃꯐꯤ ꯃꯔꯣꯜ ꯁꯦꯠꯄꯗꯗꯤ ꯑꯩꯅ ꯀꯌꯥ ꯊꯤꯡꯉꯨꯗꯦ, ꯃꯗꯨꯅ ꯇꯧꯖꯔꯤꯃꯤ꯫ ꯑꯇꯩꯒꯤ ꯍꯥꯏꯔꯨꯔꯒꯗꯤ ꯍꯧꯅ ꯂꯝꯆꯠꯇꯤ ꯈꯪꯈ꯭ꯔ ꯄꯣꯠꯅꯤ꯫ ꯕꯦꯝꯃ, ꯆꯠꯊꯣꯛꯎꯔꯣ, ꯆꯠꯊꯣꯛꯎꯔꯣ ꯆꯣ꯫ ꯑꯗꯣ ꯅꯨꯃꯤꯠꯅ ꯇꯥꯗ꯭ꯔꯤꯉꯩꯗꯗꯤ ꯍꯜꯂꯧꯀꯣ꯫ ꯏꯅꯦꯝꯕꯣꯛ, ꯑꯩꯈꯣꯏꯅ ꯂꯥꯛꯄꯗ ꯈꯔ ꯂꯦꯠ ꯑꯣꯏꯔꯛꯄ ꯌꯥꯏ꯫ ꯑꯗꯨꯅ ꯅꯨꯃꯤꯗꯥꯡꯒꯤ ꯗꯤꯅꯔꯗꯣ ꯏꯅꯦꯝꯕꯣꯛꯅ ꯈꯔ ꯊꯣꯡꯕꯤꯗꯨꯅ ꯔꯦꯗꯤ ꯇꯧꯗꯨꯅ ꯊꯅꯝꯃꯨꯀꯣ, ꯏꯅꯦꯝꯕꯣꯛ꯫ ꯍꯩ ꯏꯕꯦꯝꯃ, ꯅꯪ ꯑꯩꯕꯨ ꯃꯌꯥꯝ ꯃꯃꯥꯡꯁꯤꯗ ꯀꯌꯥꯝ ꯆꯣꯞꯍꯟꯈꯤꯒꯦ ꯍꯥꯏꯅꯣ? ꯈꯔ ꯌꯥꯡꯅ ꯊꯣꯛꯈ꯭ꯔꯣ, ꯅꯁꯛꯇꯣ ꯌꯦꯡꯅꯤꯡꯗꯕꯅ ꯂꯣꯏꯔꯦ꯫ ꯔꯦꯅꯨꯀꯥ ꯃꯃꯧ ꯅꯨꯄꯤ ꯑꯁꯤ ꯍꯧꯅ ꯂꯝꯆꯠ ꯈꯪꯉꯤ ꯍꯥꯏꯅ ꯃꯆꯦꯁꯤꯡꯗ ꯍꯥꯏꯖꯔꯝꯕꯗꯨ ꯃꯃꯧ ꯅꯨꯄꯤꯅ ꯃꯌꯥꯝ ꯃꯃꯥꯡꯗ ꯊꯧꯗꯥꯔꯝꯕꯗꯒꯤ ꯔꯦꯅꯨꯀꯥ ꯃꯃꯥꯏ ꯂꯨꯛꯊꯗꯨꯅ ꯂꯩꯍꯧꯔꯤ꯫ ꯏꯕꯨꯡꯉꯣ, ꯀꯔꯤꯅꯣꯕ ꯅꯪꯒꯤ ꯅꯨꯄꯤꯁꯤꯅ ꯑꯩꯉꯣꯟꯗ ꯇꯧꯔꯤꯁꯦ? ꯃꯥꯒꯤ ꯍꯥꯛꯇꯛꯇ ꯑꯩ ꯂꯩꯀꯥꯏ ꯃꯃꯥꯡꯗ ꯏꯃꯥꯏꯁꯦ ꯊꯥꯡꯒꯠꯇꯅ ꯆꯠꯄ ꯉꯝꯃꯣꯏꯗꯣꯔꯤ꯫ ꯏꯃꯥ, ꯁꯥꯎꯔꯅꯨꯋꯣ꯫ ꯍꯌꯦꯡꯗꯒꯤ ꯑꯩ ꯃꯥꯕꯨ ꯅꯨꯡꯇꯤ ꯅꯨꯡꯇꯤꯒꯤ ꯄꯨꯡ 2 2 ꯑꯩꯈꯣꯏ ꯏꯃꯥꯂꯣꯟꯁꯦ ꯍꯥꯟꯅ ꯐꯖꯅ ꯇꯥꯛꯄꯤꯒꯦ꯫ ꯏꯃꯥꯂꯣꯟ ꯇꯥꯛꯄꯤꯕꯒ ꯂꯣꯏꯅ ꯂꯣꯏꯅꯅ ꯑꯩꯈꯣꯏꯒꯤ ꯍꯧꯅ ꯂꯝꯆꯠ ꯑꯃꯁꯨꯡ ꯁꯥꯖꯠ ꯂꯤꯆꯠꯁꯦ ꯐꯖꯅ ꯍꯥꯟꯅ ꯇꯥꯛꯄꯤꯌꯨ꯫ ꯑꯗꯨꯒꯇ ꯅꯪ ꯁꯃꯥꯖꯇ ꯅꯃꯥꯏ ꯊꯥꯡꯒꯠꯇꯅ ꯆꯠꯄ ꯉꯝꯗꯣꯔꯤꯅꯤ꯫ ꯀꯔꯤꯝꯇꯗꯤ ꯇꯥꯛꯄꯤꯗ꯭ꯔꯒ ꯑꯩꯈꯣꯏꯒꯤ ꯍꯋꯥ ꯅꯨꯡꯁꯤꯠ ꯑꯁꯤꯒ ꯆꯥꯟꯅꯅ ꯂꯩꯔꯨ ꯍꯥꯏꯕꯗꯨꯗꯤ ꯀꯔꯝ ꯍꯥꯏꯅ ꯌꯥꯅꯤ? ꯆꯨꯝꯃꯤ, you are right, ꯏꯀꯨꯕꯣꯛ꯫ ꯍꯥ?